News breaking. Ukhrul ꯗꯤꯁꯇ꯭ꯔꯤꯛꯀꯤ ꯁꯤꯅꯥ ꯀꯩꯊꯦꯜꯗ ꯇꯥꯡꯈꯨꯜꯁꯤꯡꯅ ꯂꯧ ꯁꯨꯔꯤꯉꯩꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯊꯣꯔꯛꯈ꯭ꯔꯦ꯫ ꯅꯥꯒꯥ ꯚꯣꯂꯨꯟꯇꯤꯌꯔꯁꯤꯡꯅ ꯈꯨꯠ ꯍꯟꯕꯗꯒꯤ ꯅꯥꯀꯜ ꯑꯅꯤꯒꯤ ꯃꯔꯛꯇ ꯈꯨꯠ ꯊꯣꯛꯅꯈ꯭ꯔꯦ꯫ ꯊꯧꯗꯣꯛ ꯑꯁꯤ ꯉꯔꯥꯡ ꯅꯨꯡꯊꯤꯜ ꯄꯨꯡ 2:30 ꯔꯣꯝ ꯇꯥꯕ ꯃꯇꯝꯗ ꯊꯣꯛꯈꯤꯕꯅꯤ꯫ ꯊꯧꯗꯣꯛ ꯊꯣꯛꯐꯝꯗꯒꯤ ꯐꯪꯕ ꯄꯥꯎꯅ ꯍꯥꯏ, ꯍꯥꯏꯔꯤꯕ ꯃꯇꯝ ꯑꯁꯤꯗ ꯁꯅꯥ ꯀꯩꯊꯦꯜꯒꯤ ꯈꯨꯟꯖꯥꯁꯤꯡꯅ ꯂꯧꯐꯝꯗ ꯊꯕꯛ ꯁꯨꯗꯨꯅ ꯂꯩꯔꯤꯉꯩ ꯈꯨꯠꯂꯥꯏ ꯃꯇꯤꯛ ꯆꯥꯅ ꯄꯥꯏꯕ ꯀꯨꯀꯤ ꯃꯤꯂꯤꯇꯦꯟꯠꯁꯤꯡꯅ ꯅꯣꯡꯃꯩ ꯀꯥꯞꯊꯣꯔꯛꯈꯤꯕꯅꯤ꯫ ꯅꯣꯡꯃꯩ ꯀꯥꯞꯊꯣꯔꯛꯄꯗꯒꯤ ꯂꯧꯐꯝ ꯑꯗꯨꯗ ꯊꯕꯛ ꯁꯨꯔꯤꯕ ꯑꯃꯗꯤ ꯈꯨꯟꯒꯤ ꯈꯨꯟꯖꯥꯁꯤꯡ ꯁꯥꯐꯒꯗꯕ ꯃꯐꯝꯁꯤꯡꯗ ꯆꯦꯟꯅꯈꯤ꯫ ꯑꯗꯨꯕꯨ ꯊꯣꯏꯗꯣꯛꯄ ꯑꯁꯣꯛ ꯑꯄꯟꯗꯤ ꯅꯪꯍꯧꯗ꯭ꯔꯦ ꯍꯥꯏꯔꯤ꯫ ꯊꯧꯗꯣꯛ ꯑꯗꯨꯒꯤ ꯄꯥꯎ ꯐꯪꯕꯗꯒꯤ ꯅꯥꯒꯥ ꯚꯣꯂꯨꯟꯇꯤꯌꯔꯁꯤꯡ ꯆꯪꯁꯤꯟꯗꯨꯅ ꯀꯨꯀꯤ ꯃꯤꯂꯤꯇꯦꯟꯠꯁꯤꯡ ꯇꯝꯅ ꯈꯨꯠ ꯍꯟꯕꯗꯒꯤ ꯅꯥꯀꯜ ꯑꯅꯤꯒꯤ ꯃꯔꯛꯇ ꯄꯨꯡꯈꯥꯏ ꯑꯃꯔꯣꯝ ꯈꯨꯠ ꯊꯣꯛꯅꯈꯤ꯫ ꯈꯨꯠ ꯊꯣꯛꯅꯕ ꯑꯗꯨꯗ ꯑꯁꯣꯛ ꯑꯄꯟ ꯊꯣꯛꯈꯤꯕꯒꯤ ꯄꯥꯎ ꯂꯩꯇ꯭ꯔꯤ꯫ ꯅꯤꯡꯁꯤꯡꯕ ꯌꯥꯕꯗꯤ, ꯅꯨꯃꯤꯠ ꯈꯔꯅꯤꯒꯤ ꯃꯃꯥꯡꯗ ꯀꯨꯀꯤ ꯃꯤꯂꯤꯇꯦꯟꯠꯁꯤꯡꯅ ꯁꯤꯅꯥ ꯀꯩꯊꯦꯜꯒꯤ ꯑꯦꯔꯤꯌꯥꯗ ꯉꯥꯏꯍꯥꯛ ꯂꯩꯇꯅ ꯅꯣꯡꯃꯩ ꯀꯥꯞꯄ, ꯈꯨꯠꯂꯥꯏ ꯄꯨꯔꯒ ꯑꯀꯣꯏꯕꯗ ꯀꯤꯍꯟ ꯈꯪꯍꯟꯕꯒꯤ ꯊꯧꯗꯣꯛꯁꯤꯡ ꯂꯩꯈ꯭ꯔꯕꯅꯤ꯫ ꯑꯃꯔꯣꯝꯗ, ꯀꯨꯀꯤ ꯃꯤꯂꯤꯇꯦꯟꯠꯁꯤꯡꯅ ꯁꯤꯅꯥ ꯀꯩꯊꯦꯜꯗ ꯈꯨꯟꯗ ꯅꯣꯡꯃꯩ ꯀꯥꯞꯁꯤꯟꯗꯨꯅ ꯂꯥꯟꯗꯥꯔꯛꯄꯒꯤ ꯊꯧꯑꯣꯡꯕꯨ ꯁꯤꯅꯥ ꯀꯩꯊꯦꯜ ꯚꯤꯂꯦꯖ ꯑꯣꯊꯣꯔꯤꯇꯤꯅ ꯑꯀꯟꯕ ꯃꯑꯣꯡꯗ ꯀꯟꯗꯦꯝ ꯇꯧꯔꯛꯂꯤ꯫ ꯂꯣꯏꯅꯅ ꯏꯔꯥꯡ ꯁꯥꯒꯠꯂꯤꯕ ꯀꯨꯀꯤ ꯃꯤꯂꯤꯇꯦꯟꯠꯁꯤꯡꯒꯤ ꯃꯊꯛꯇ ꯂꯩꯉꯥꯛꯀꯤ ꯃꯔꯤ ꯂꯩꯅꯕ ꯑꯣꯊꯣꯔꯤꯇꯤꯅ ꯑꯦꯛꯁꯟ ꯂꯧꯈꯠꯄꯤꯌꯨ ꯍꯥꯏꯅ ꯂꯣꯀꯦꯜ MLA Ram ꯃꯨꯏꯚꯥꯗ ꯃꯦꯃꯣꯔꯦꯟꯗꯝ ꯄꯤꯁꯤꯟꯈ꯭ꯔꯦ꯫ ꯃꯗꯨꯒꯤ ꯃꯊꯛꯇ ꯑꯍꯦꯟꯕ ꯁꯦꯀ꯭ꯌꯨꯔꯤꯇꯤ ꯐꯣꯔꯁ ꯊꯝꯕꯤꯅꯕ ꯇꯛꯁꯤꯟꯕꯒ ꯂꯣꯏꯅꯅ ꯆꯥꯡ ꯅꯥꯏꯅ ꯁꯦꯀ꯭ꯌꯨꯔꯤꯇꯤ ꯐꯣꯔꯁꯅ ꯄꯦꯇ꯭ꯔꯣꯂꯤꯡ ꯇꯧꯍꯟꯕꯤꯌꯨ ꯍꯥꯏꯅ ꯑꯄꯤꯜ ꯇꯧꯔꯤ꯫ ꯌꯨꯅꯥꯏꯇꯦꯗ ꯅꯦꯁꯟꯁꯀꯤ ꯅ꯭ꯌꯨꯀ꯭ꯂꯤꯌꯔ ꯋꯥꯆꯗꯣꯒꯅ ꯌꯦꯡꯁꯤꯟꯅꯕ ꯍꯣꯠꯅꯕꯗ ꯏꯔꯥꯟ ꯑꯌꯥꯕ ꯄꯤꯗ꯭ꯔꯤ꯫ ꯔꯤꯄꯣꯔꯠ꯫ ꯃꯃꯥꯡ ꯆꯍꯤꯒꯤ ꯖꯨꯟ ꯊꯥꯗ ꯊꯣꯛꯈꯤꯕ ꯅꯨꯃꯤꯠ 12ꯅꯤꯒꯤ ꯂꯥꯟꯗ ꯏꯔꯥꯟꯒꯤ ꯅ꯭ꯌꯨꯀ꯭ꯂꯤꯌꯔ ꯐꯦꯁꯤꯂꯤꯇꯤꯁꯤꯡ ꯃꯥꯡ ꯇꯥꯛꯈꯤꯕ ꯑꯗꯨ ꯍꯧꯖꯤꯛ ꯀꯔꯤ ꯐꯤꯕꯝꯗ ꯂꯩꯔꯤ ꯍꯥꯏꯕꯁꯤ ꯌꯨꯅꯥꯏꯇꯦꯗ ꯅꯦꯁꯟꯁꯀꯤ ꯅ꯭ꯌꯨꯀ꯭ꯂꯤꯌꯔ ꯋꯥꯆꯗꯣꯒꯅ ꯌꯦꯡꯁꯤꯟꯅꯕ ꯍꯣꯠꯅꯕꯗ ꯏꯔꯥꯟ ꯑꯌꯥꯕ ꯄꯤꯗ꯭ꯔꯤ ꯍꯥꯏꯅ ꯋꯥꯆꯗꯣꯒ ꯑꯁꯤꯅ ꯃꯦꯝꯕꯔ ꯁ꯭ꯇꯦꯠꯁꯤꯡꯗ ꯁꯔꯀꯨꯂꯦꯠ ꯇꯧꯈꯤꯕ ꯔꯤꯄꯣꯔꯠ ꯑꯃꯗ ꯐꯣꯡꯗꯣꯛꯈ꯭ꯔꯦ꯫ ꯌꯦꯡꯁꯤꯟꯅꯕꯒꯤ ꯑꯌꯥꯕ ꯄꯤꯗꯕ ꯃꯔꯝꯅ ꯏꯔꯥꯟꯅ ꯌꯨꯔꯦꯅꯤꯌꯝ ꯑꯦꯟꯔꯤꯆꯃꯦꯟꯠꯀꯤ ꯊꯕꯛ ꯂꯦꯞꯈ꯭ꯔꯕ꯭ꯔꯥ ꯍꯥꯏꯕꯗꯨꯁꯨ ꯈꯪꯗꯣꯛꯄ ꯉꯝꯗ꯭ꯔꯤ꯫ ꯂꯥꯟꯗ ꯁꯣꯛꯈꯤꯕ ꯅ꯭ꯌꯨꯀ꯭ꯂꯤꯌꯔ ꯐꯦꯁꯤꯂꯤꯇꯤꯁꯤꯡꯗ ꯏꯔꯥꯟꯒꯤ ꯌꯨꯔꯦꯅꯤꯌꯝ ꯁ꯭ꯇꯣꯛꯄꯥꯏꯜ ꯀꯌꯥ ꯌꯥꯝꯅ ꯂꯩꯔꯤ ꯍꯥꯏꯕꯗꯨꯁꯨ ꯈꯪꯗ꯭ꯔꯤ ꯍꯥꯏꯅ IAEA, international atomic energy ꯑꯦꯖꯦꯟꯁꯤꯒꯤ ꯔꯤꯄꯣꯔꯠ ꯑꯗꯨꯗ ꯍꯥꯏꯈꯤ꯫ ꯏꯔꯥꯟꯅ ꯂꯥꯎꯊꯣꯛꯈꯤꯕꯒꯤ ꯃꯇꯨꯡ ꯏꯟꯅ ꯈꯪꯕ ꯉꯝꯈꯤꯕ ꯌꯨꯔꯦꯅꯤꯌꯝ ꯑꯦꯟꯔꯤꯆꯃꯦꯟꯠ ꯐꯦꯁꯤꯂꯤꯇꯤ ꯃꯔꯤꯗ ꯏꯔꯥꯟꯅ ꯅ꯭ꯌꯨꯀ꯭ꯂꯤꯌꯔ ꯏꯟꯁꯄꯦꯛꯇꯔꯁꯤꯡ ꯃꯈꯥ ꯇꯥꯅ ꯆꯪꯍꯟꯗꯕ ꯃꯔꯝꯅ ꯏꯔꯥꯟꯒꯤ ꯑꯦꯟꯔꯤꯆ ꯇꯧꯈ꯭ꯔꯕ ꯌꯨꯔꯦꯅꯤꯌꯝꯒꯤ ꯁ꯭ꯇꯣꯛ ꯀꯌꯥ ꯌꯥꯝꯅ ꯂꯩꯔꯤ, ꯀꯔꯝꯕ ꯃꯑꯣꯡꯗ ꯑꯣꯏꯕꯅꯣ ꯑꯃꯁꯨꯡ ꯀꯗꯥꯏꯗ ꯂꯩꯔꯤ ꯍꯥꯏꯕꯅꯆꯤꯡꯕ ꯑꯃꯠꯇ ꯈꯪꯗ꯭ꯔꯤ ꯍꯥꯏꯅ IAEAꯒꯤ ꯔꯤꯄꯣꯔꯠ ꯑꯗꯨꯗ ꯍꯥꯏꯈꯤ꯫ ꯅꯨꯃꯤꯠ 12ꯅꯤꯒꯤ ꯂꯥꯟ ꯊꯣꯛꯇ꯭ꯔꯤꯉꯩ ꯃꯃꯥꯡꯗ ꯏꯔꯥꯟꯗ ꯆꯥꯗ 60 ꯌꯧꯅ ꯑꯦꯟꯔꯤꯆ ꯇꯧꯔꯕ ꯌꯨꯔꯦꯅꯤꯌꯝ ꯀꯦꯖꯤ 440.9 ꯂꯩꯈꯤ꯫ ꯅ꯭ꯌꯨꯀ꯭ꯂꯤꯌꯔ ꯕꯣꯝ ꯁꯥꯅꯕꯒꯤꯗꯃꯛꯇ ꯗꯔꯀꯥꯔ ꯑꯣꯏꯕ ꯑꯦꯟꯔꯤꯆꯃꯦꯟꯠ ꯆꯥꯡ ꯑꯁꯤ ꯆꯥꯗ 90ꯅꯤ, ꯑꯗꯨꯕꯨ ꯆꯥꯗ 60ꯗꯒꯤ 90 ꯌꯧꯍꯟꯕ ꯍꯥꯏꯕꯁꯤꯗꯤ ꯏꯔꯥꯏ ꯂꯥꯏꯕ ꯊꯕꯛ ꯑꯣꯏꯔꯤ꯫ ꯏꯔꯥꯟꯅ ꯇꯧꯒꯦ ꯍꯥꯏꯅ ꯈꯜꯂꯕꯗꯤ ꯃꯈꯣꯏꯒꯤ ꯑꯔꯩꯕ ꯑꯦꯟꯔꯤꯆ ꯌꯨꯔꯦꯅꯤꯌꯝ ꯑꯁꯤꯅ ꯅ꯭ꯌꯨꯀ꯭ꯂꯤꯌꯔ ꯕꯣꯝ 10 ꯐꯥꯎꯕꯗꯤ ꯁꯥꯕ ꯌꯥꯒꯅꯤ ꯍꯥꯏꯔꯤ꯫ ꯌꯨ.ꯑꯦꯁ.ꯅ ꯑꯍꯦꯟꯕ ꯗꯤꯃꯥꯟꯗꯁꯤꯡ ꯄꯪꯇꯧꯗ ꯇꯧꯕ ꯇꯣꯛꯄ ꯇꯥꯏ, ꯏꯔꯥꯟ꯫ ꯌꯥꯅꯕ ꯑꯃ ꯄꯨꯔꯛꯅꯕ ꯌꯨꯅꯥꯏꯇꯦꯗ ꯁ꯭ꯇꯦꯠꯀ ꯍꯦꯟꯅ ꯗꯤꯃꯥꯟꯗꯁꯤꯡ ꯄꯪꯇꯧꯗ ꯇꯧꯕ ꯇꯣꯛꯄ ꯇꯥꯏ ꯍꯥꯏꯅ ꯏꯔꯥꯟꯒꯤ ꯐꯣꯔꯦꯟ ꯃꯤꯅꯤꯁꯇꯔ ꯑꯕꯥꯁ ꯑꯔꯥꯒꯆꯤꯅ ꯐꯣꯡꯗꯣꯛꯈ꯭ꯔꯦ꯫ ꯖꯦꯅꯦꯚꯥꯗ ꯅꯥꯀꯜ ꯑꯅꯤꯒꯤ ꯅꯥꯀꯣꯏꯅꯅ ꯋꯥꯔꯤ ꯁꯥꯟꯅꯈ꯭ꯔꯕ ꯃꯇꯨꯡ ꯋꯥꯐꯝ ꯑꯁꯤ ꯑꯔꯥꯒꯆꯤꯅ ꯐꯣꯡꯗꯣꯛꯈꯤꯕꯅꯤ꯫ ꯏꯖꯤꯞꯀꯤ ꯇꯣꯞ ꯗꯤꯄ꯭ꯂꯣꯃꯦꯠ ꯕꯗꯔ ꯑꯕꯗꯦꯂꯥꯇꯤꯒ ꯐꯣꯟꯗ ꯋꯥꯔꯤ ꯁꯥꯟꯅꯕꯗ ꯑꯔꯥꯒꯆꯤꯅ ꯍꯥꯏꯈꯤ, ꯂꯝꯕꯤ ꯑꯁꯤꯗ ꯃꯥꯏ ꯄꯥꯛꯅ ꯅꯥꯀꯜ ꯑꯅꯤꯃꯛꯅ ꯁꯤꯔꯤꯌꯁ ꯑꯣꯏꯕ ꯑꯃꯁꯨꯡ ꯔꯤꯂꯤꯖꯤꯌꯁ ꯑꯣꯏꯕ ꯆꯪꯏ ꯑꯃꯁꯨꯡ ꯃꯤꯁꯀꯦꯜꯀꯨꯂꯦꯁꯟ ꯑꯃꯁꯨꯡ ꯀꯥ ꯍꯦꯟꯅꯕ ꯗꯤꯃꯥꯟꯗꯁꯤꯡ ꯑꯃꯠꯇ ꯇꯧꯗꯕ ꯆꯪꯏ꯫ ꯑꯔꯥꯒꯆꯤꯅ ꯃꯍꯥꯛꯅ ꯗꯤꯃꯥꯟꯗꯁꯤꯡ ꯍꯥꯏꯔꯤꯕ ꯑꯗꯨ ꯀꯔꯤꯕꯨꯅꯣ ꯍꯥꯏꯕ ꯃꯆꯥ ꯈꯥꯏꯅ ꯄꯟꯈꯤꯗꯦ, ꯑꯗꯨꯕꯨ ꯋꯥꯁꯤꯡꯇꯟꯅ ꯏꯔꯥꯟꯒꯤ ꯕꯦꯂꯤꯁꯇꯤꯛ ꯃꯤꯁꯥꯏꯜ ꯄ꯭ꯔꯣꯒ꯭ꯔꯥꯝꯗ ꯈꯨꯠ ꯊꯤꯡꯖꯤꯜꯂꯤ ꯑꯃꯁꯨꯡ ꯇꯦꯍꯔꯥꯟꯅ ꯌꯨꯔꯦꯅꯤꯌꯝ ꯁꯦꯡꯅ ꯁꯨꯡꯗꯣꯛꯄ ꯉꯝꯕ ꯑꯁꯤ ꯔꯦꯗ ꯂꯥꯏꯟ ꯑꯃꯅꯤ ꯍꯥꯏꯅ ꯍꯟꯖꯤꯟ ꯍꯟꯖꯤꯟ ꯍꯥꯏꯔꯤ꯫ ꯌꯨꯝꯁꯀꯩꯁ ꯅꯨꯃꯤꯠꯇ ꯌꯨ.ꯑꯦꯁ. ꯄ꯭ꯔꯁꯤꯗꯦꯟꯠ ꯗꯣꯅꯥꯜꯗ ꯇ꯭ꯔꯝꯞꯅ ꯇꯦꯍꯔꯥꯟꯅ ꯃꯥꯡꯖꯧꯅꯅ ꯌꯨꯔꯣꯞ ꯑꯃꯁꯨꯡ ꯃꯄꯥꯟ ꯂꯝꯁꯤꯡꯗ ꯂꯩꯕ ꯑꯩꯈꯣꯏꯒꯤ ꯕꯦꯁꯁꯤꯡꯗ ꯀꯤꯍꯟꯕ ꯉꯝꯕ ꯃꯤꯁꯥꯏꯜꯁꯤꯡ ꯄꯨꯊꯣꯛꯈ꯭ꯔꯦ ꯑꯃꯁꯨꯡ ꯌꯨꯅꯥꯏꯇꯦꯗ ꯁ꯭ꯇꯦꯠ ꯑꯣꯐ ꯑꯃꯦꯔꯤꯀꯥꯗ ꯊꯨꯅ ꯌꯧꯒꯗꯕ ꯃꯤꯁꯥꯏꯜꯁꯤꯡ ꯁꯥꯅꯕ ꯃꯈꯣꯏꯅ ꯊꯕꯛ ꯇꯧꯔꯤ ꯍꯥꯏꯅ ꯐꯣꯡꯗꯣꯛꯈꯤ꯫ ꯌꯨꯝꯁꯀꯩꯁ ꯅꯨꯃꯤꯠꯇ US. Secretary of state Marco ꯔꯨꯕꯤꯑꯣꯅꯁꯨ ꯏꯔꯥꯟꯅ ꯍꯧꯖꯤꯛ ꯌꯨꯔꯦꯅꯤꯌꯝ ꯁꯦꯡꯅ ꯁꯨꯡꯗꯣꯛꯄꯗ ꯅꯠꯇꯅ ꯃꯈꯣꯏꯅ ꯉꯝꯕ ꯇꯥꯡꯀꯛ ꯌꯧꯅꯕꯁꯨ ꯍꯣꯠꯅꯔꯤ ꯍꯥꯏꯅ ꯐꯣꯡꯗꯣꯛꯈꯤ꯫ ꯇꯦꯍꯔꯥꯟꯅ ꯂꯩꯕꯥꯛ ꯑꯁꯤꯒꯤ ꯕꯦꯂꯤꯁꯇꯤꯛ ꯃꯤꯁꯥꯏꯜ ꯄ꯭ꯔꯣꯒ꯭ꯔꯥꯝꯒꯤ ꯃꯇꯥꯡꯗ ꯈꯟꯅꯁꯤ ꯌꯥꯗ꯭ꯔꯤ ꯑꯃꯁꯨꯡ ꯃꯁꯤ ꯑꯆꯧꯕ ꯄ꯭ꯔꯣꯕ꯭ꯂꯦꯝ ꯑꯃꯅꯤ ꯍꯥꯏꯅ ꯔꯨꯕꯤꯑꯣꯅ ꯃꯈꯥ ꯇꯥꯅ ꯐꯣꯡꯗꯣꯛꯈꯤ꯫ ꯏꯔꯥꯟꯅ ꯂꯩꯕꯥꯛ ꯑꯁꯤꯒꯤ ꯃꯤꯁꯥꯏꯜ ꯄ꯭ꯔꯣꯒ꯭ꯔꯥꯝ ꯑꯁꯤ ꯂꯩꯕꯥꯛꯁꯤꯒꯤ ꯗꯤꯐꯦꯟꯁꯤꯚ ꯀꯦꯄꯥꯕꯤꯂꯤꯇꯤꯁꯤꯡꯒꯤ ꯃꯅꯨꯡ ꯆꯜꯂꯤ ꯍꯥꯏꯅ ꯍꯟꯖꯤꯟ ꯍꯟꯖꯤꯟ ꯍꯥꯏꯗꯨꯅ ꯂꯥꯛꯂꯤ ꯑꯃꯁꯨꯡ ꯌꯨꯔꯦꯅꯤꯌꯝ ꯁꯦꯡꯅ ꯁꯨꯡꯕꯒꯤ ꯊꯕꯛ ꯇꯣꯛꯄꯒꯤ ꯋꯥꯐꯝ ꯂꯩꯇꯦ ꯍꯥꯏꯅ ꯐꯣꯡꯗꯣꯛꯂꯤ꯫ ꯂꯩꯕꯥꯛ ꯑꯁꯤꯒꯤ ꯅ꯭ꯌꯨꯀ꯭ꯂꯤꯌꯔ ꯄ꯭ꯔꯣꯒ꯭ꯔꯥꯝ ꯑꯃꯁꯨꯡ ꯁꯥꯟꯇꯤ ꯑꯣꯏꯕ ꯊꯕꯛ ꯈꯛꯀꯤꯅꯤ ꯍꯥꯏꯗꯨꯅ ꯂꯥꯛꯂꯤ꯫ ꯃꯇꯝ ꯁꯥꯡꯅ ꯌꯦꯡꯊꯤꯅꯗꯨꯅ ꯂꯥꯛꯄ ꯏꯔꯥꯟ ꯑꯃꯁꯨꯡ ꯌꯨꯅꯥꯏꯇꯦꯗ ꯁ꯭ꯇꯦꯠꯅ ꯑꯣꯃꯥꯟꯅ ꯋꯥꯇꯦꯝꯗꯨꯅ ꯃꯈꯣꯏꯒꯤ ꯅ꯭ꯌꯨꯀ꯭ꯂꯤꯌꯔ ꯋꯥꯔꯤꯒꯤ ꯑꯍꯨꯝꯁꯨꯕ ꯔꯥꯎꯟ ꯁꯒꯣꯜꯁꯦꯟ ꯅꯨꯃꯤꯠꯇ ꯖꯦꯅꯦꯚꯥꯗ ꯁꯥꯟꯅꯈꯤ꯫ ꯔꯤꯖꯟ ꯑꯁꯤꯗ ꯋꯥꯁꯤꯡꯇꯟꯅ ꯂꯥꯟꯃꯤ ꯊꯥꯖꯤꯟꯕ ꯍꯦꯟꯒꯠꯂꯛꯂꯤ, ꯃꯨꯛꯅꯕ ꯍꯦꯟꯒꯠꯂꯛꯇꯅꯕ ꯄꯥꯟꯗꯝꯗ ꯅꯥꯀꯜ ꯑꯅꯤꯃꯛꯅ ꯋꯥꯔꯤ ꯁꯥꯟꯅꯔꯤ꯫ ꯑꯍꯨꯝꯁꯨꯕ ꯔꯥꯎꯟꯒꯤ ꯋꯥꯔꯤ ꯁꯥꯟꯅꯕ ꯂꯣꯏꯔꯕ ꯃꯇꯨꯡꯗ ꯏꯔꯥꯟ ꯑꯃꯁꯨꯡ ꯑꯣꯃꯥꯟ ꯑꯅꯤꯃꯛꯅ ꯋꯥꯔꯤ ꯁꯥꯟꯅꯕ ꯑꯁꯤ ꯈꯨꯃꯥꯡ ꯆꯥꯎꯁꯤꯜꯂꯤ ꯑꯃꯁꯨꯡ ꯃꯊꯪ ꯆꯌꯣꯜ ꯃꯔꯤꯁꯨꯕ ꯔꯥꯎꯟꯒꯤ ꯃꯃꯥꯡꯗ ꯅꯤꯡꯊꯧꯀꯥꯕ ꯅꯨꯃꯤꯠꯇ ꯇꯦꯛꯅꯤꯀꯦꯜ ꯗꯤꯁꯀꯁꯟꯁꯤꯡ ꯂꯩ ꯍꯥꯏꯅ ꯐꯣꯡꯗꯣꯛꯈꯤ꯫ ꯏꯔꯥꯟꯒꯤ ꯋꯥꯍꯧꯗ ꯔꯤꯖꯟ ꯑꯁꯤꯗ ꯃꯨꯛꯅꯕ ꯍꯦꯟꯒꯠꯂꯛꯄꯗ US right ꯆꯤꯐꯅ ꯁꯥꯊꯤꯅ ꯅꯨꯡꯅꯥꯡꯕ ꯐꯣꯡꯗꯣꯛꯈꯤ꯫ ꯏꯔꯥꯟꯒꯤ ꯔꯤꯚꯣꯂꯨꯁꯅꯔꯤ ꯒꯥꯔꯗꯅ ꯀꯨꯋꯦꯠ, UAE, ꯀꯇꯥꯔ, ꯕꯍꯔꯦꯟꯗ USꯀꯤ ꯕꯦꯁꯁꯤꯡꯗ ꯂꯥꯟꯗꯥꯈ꯭ꯔꯦ꯫ ꯏꯔꯥꯟꯒꯤ ꯔꯤꯚꯣꯂꯨꯁꯅꯔꯤ ꯒꯥꯔꯗꯁꯤꯡꯅ ꯕꯍꯔꯦꯟꯗ ꯂꯩꯕ USꯀꯤ ꯃꯉꯥꯁꯨꯕ ꯐ꯭ꯂꯤꯠꯇ ꯃꯈꯣꯏꯅ ꯇꯥꯔꯒꯦꯠ ꯇꯧꯈ꯭ꯔꯦ ꯍꯥꯏꯅ ꯊꯥꯡꯖ ꯅꯨꯃꯤꯠꯇ ꯐꯣꯡꯗꯣꯛꯈ꯭ꯔꯦ꯫ ꯃꯤꯁꯥꯏꯜ ꯑꯦꯇꯦꯛ ꯑꯃꯅ ꯑꯃꯦꯔꯤꯀꯥꯟ ꯕꯦꯁꯇ ꯄꯟꯈꯤ ꯍꯥꯏꯅ ꯒꯜꯐ ꯂꯩꯕꯥꯛ ꯑꯁꯤꯅ ꯃꯥꯡꯖꯧꯅꯅ ꯐꯣꯡꯗꯣꯛꯈꯤ꯫ IRGCꯒꯤ ꯃꯤꯁꯥꯏꯜꯁꯤꯡ ꯑꯃꯁꯨꯡ ꯗ꯭ꯔꯣꯟꯁꯤꯡꯅ ꯕꯍꯔꯦꯟꯗ ꯂꯩꯕ US ꯅꯦꯚꯤꯒꯤ ꯃꯉꯥꯁꯨꯕ ꯇꯦꯡꯒꯣꯜꯒꯤ ꯍꯦꯗꯀ꯭ꯋꯥꯔꯇꯔꯁ ꯑꯃꯁꯨꯡ ꯀꯇꯥꯔ ꯑꯃꯁꯨꯡ ꯌꯨꯅꯥꯏꯇꯦꯗ ꯑꯔꯕ ꯏꯃꯤꯔꯦꯠꯁꯇ ꯂꯩꯕ ꯑꯇꯩ ꯑꯃꯦꯔꯤꯀꯥꯟ ꯕꯦꯁꯁꯤꯡꯗ ꯅꯠꯇꯅ ꯑꯣꯀꯨꯄꯥꯏ ꯇꯦꯔꯤꯇꯣꯔꯤꯁꯤꯡꯒꯤ ꯃꯌꯥꯏ ꯆꯕꯨꯛꯇ ꯂꯩꯕ ꯃꯤꯂꯤꯇꯔꯤ ꯑꯃꯁꯨꯡ ꯁꯦꯀ꯭ꯌꯨꯔꯤꯇꯤ ꯁꯦꯟꯇꯔꯁꯤꯡꯗꯁꯨ ꯂꯥꯟꯗꯥꯈꯤ ꯍꯥꯏꯕ ꯏꯁꯂꯥꯃꯤꯛ ꯔꯤꯚꯣꯂꯨꯁꯅꯔꯤ ꯒꯥꯔꯗ ꯀꯣꯔ, IRGCꯒꯤ ꯆꯦꯔꯣꯜ ꯑꯃ ꯇꯥꯁꯅꯤꯝ ꯅ꯭ꯌꯨꯁ ꯑꯦꯖꯦꯟꯁꯤꯅ ꯐꯣꯡꯗꯣꯛꯈꯤ꯫ ꯊꯥꯡꯖ ꯅꯨꯃꯤꯠꯇ ꯀꯇꯥꯔꯅ ꯂꯩꯕꯥꯛ ꯑꯁꯤꯒꯤ ꯂꯝꯗ ꯏꯔꯥꯟꯅ ꯃꯤꯁꯥꯏꯜꯁꯤꯡ ꯀꯥꯞꯁꯤꯜꯂꯛꯄꯕꯨ ꯌꯥꯅꯤꯡꯗꯕ ꯐꯣꯡꯗꯣꯛꯈꯤ꯫ ꯗꯣꯍꯥꯒꯤ ꯃꯐꯝ ꯀꯌꯥꯗ ꯄꯣꯈꯥꯏꯈꯤ꯫ ꯂꯩꯕꯥꯛ ꯑꯁꯤꯒꯤ ꯐꯣꯔꯦꯟ ꯃꯤꯅꯤꯁꯇ꯭ꯔꯤꯅꯤ ꯆꯦꯔꯣꯜ ꯑꯃꯗ ꯍꯥꯏꯈꯤ, ꯏꯔꯥꯟꯒꯤ ꯕꯦꯂꯤꯁꯇꯤꯛ ꯃꯤꯁꯥꯏꯜꯁꯤꯡꯅ ꯀꯇꯥꯔꯒꯤ ꯂꯝꯗ ꯇꯥꯔꯒꯦꯠ ꯇꯧꯕ ꯌꯥꯅꯤꯡꯗꯦ꯫ ꯊꯧꯑꯣꯡ ꯑꯁꯤ ꯂꯩꯕꯥꯛꯁꯤꯒꯤ ꯅꯦꯁꯅꯦꯜ ꯁꯣꯚꯔꯦꯟꯇꯤ ꯊꯨꯒꯥꯏꯕꯅꯤ ꯍꯥꯏꯅ ꯂꯧꯒꯅꯤ꯫ ꯑꯦꯇꯦꯛ ꯑꯁꯤꯒꯤ ꯄꯥꯎꯈꯨꯝ ꯄꯤꯅꯕ ꯂꯩꯕꯥꯛ ꯑꯁꯤꯒꯤ ꯃꯄꯨꯡ ꯐꯥꯕ ꯍꯛ ꯂꯩ꯫ US ꯑꯃꯁꯨꯡ ꯏꯔꯥꯟꯗ ꯂꯥꯟꯗꯥꯈ꯭ꯔꯕ ꯃꯇꯨꯡ ꯏꯔꯥꯟꯅ ꯈꯨꯠ ꯍꯟꯒꯅꯤ ꯍꯥꯏꯅ ꯋꯥꯁꯛꯈꯤ꯫ ꯌꯨꯅꯥꯏꯇꯦꯗ ꯑꯔꯕ ꯏꯃꯤꯔꯦꯠꯁꯀꯤ ꯀꯣꯅꯨꯡꯗ ꯊꯥꯡꯖ ꯅꯨꯃꯤꯠꯇ ꯄꯣꯈꯥꯏꯕꯒꯤ ꯑꯍꯧꯕ ꯃꯈꯣꯜꯁꯤꯡ ꯇꯥꯈꯤ ꯍꯥꯏꯅ ꯑꯕꯨ ꯙꯥꯕꯤꯗ ꯂꯩꯕꯁꯤꯡꯅ AFPꯗ ꯐꯣꯡꯗꯣꯛꯈꯤ꯫ UAEꯅ ꯏꯔꯥꯟꯒꯤ ꯃꯤꯁꯥꯏꯜ ꯃꯌꯥꯝ ꯃꯥꯏ ꯄꯥꯛꯅ ꯊꯠꯈꯤ ꯍꯥꯏꯅ ꯁ꯭ꯇꯦꯠ ꯅ꯭ꯌꯨꯁ ꯑꯦꯖꯦꯟꯁꯤ WAMꯅ ꯍꯥꯏꯈꯤ꯫ UAEꯒꯤ ꯁꯤꯚꯤꯜ ꯑꯦꯚꯤꯌꯦꯁꯟ ꯑꯣꯊꯣꯔꯤꯇꯤꯁꯤꯡꯅ ꯑꯈꯟꯅꯕ ꯆꯦꯛꯁꯤꯟ ꯊꯧꯔꯥꯡ ꯑꯃ ꯑꯣꯏꯅ ꯂꯩꯕꯥꯛ ꯑꯁꯤꯒꯤ ꯑꯦꯌꯔ ꯁ꯭ꯄꯦꯁ ꯃꯇꯝ ꯈꯔꯒꯤ ꯑꯣꯏꯅ ꯑꯃꯁꯨꯡ ꯁꯔꯨꯛ ꯈꯔ ꯊꯤꯡꯖꯤꯜꯂꯦ ꯍꯥꯏꯅ ꯂꯥꯎꯊꯣꯛꯈ꯭ꯔꯦ꯫ ꯖꯣꯔꯗꯥꯟꯗ ꯇꯥꯔꯒꯦꯠ ꯇꯧꯔꯛꯄ ꯕꯦꯂꯤꯁꯇꯤꯛ ꯃꯤꯁꯥꯏꯜ ꯑꯅꯤ ꯂꯩꯕꯥꯛ ꯑꯁꯤꯒꯤ ꯃꯤꯂꯤꯇꯔꯤꯅ ꯀꯥꯞꯈꯥꯏꯈ꯭ꯔꯦ ꯍꯥꯏꯅ ꯁ꯭ꯇꯦꯠ ꯅ꯭ꯌꯨꯁ ꯑꯦꯖꯦꯟꯁꯤ ꯄꯦꯇ꯭ꯔꯥꯅ ꯔꯤꯄꯣꯔꯠ ꯇꯧꯈꯤ꯫ ꯃꯔꯛ ꯑꯁꯤꯗ ꯀꯨꯋꯦꯠꯅ ꯂꯩꯕꯥꯛ ꯑꯁꯤꯗ ꯏꯔꯥꯟꯗ ꯑꯦꯇꯦꯛ ꯇꯧꯔꯛꯄ ꯌꯥꯅꯤꯡꯗꯕ ꯐꯣꯡꯗꯣꯛꯈ꯭ꯔꯦ ꯑꯃꯁꯨꯡ ꯂꯩꯕꯥꯛ ꯑꯁꯤ ꯃꯁꯥ ꯉꯥꯛꯊꯣꯛꯅꯕ ꯃꯄꯨꯡ ꯐꯥꯕ ꯑꯃꯁꯨꯡ ꯂꯣꯅ ꯌꯥꯕ ꯍꯛ ꯂꯩ ꯍꯥꯏꯅ ꯂꯥꯎꯊꯣꯛꯈ꯭ꯔꯦ꯫ ꯖꯨꯕꯤꯟꯒꯤ ꯀꯦꯁ ꯐꯥꯁ ꯇ꯭ꯔꯦꯛ ꯀꯣꯔꯠ ꯂꯤꯡꯕꯤꯅꯕ ꯍꯥꯏꯖꯅꯕ ꯋꯥꯔꯦꯞ ꯇꯔꯥꯝꯅ ꯑꯣꯛꯂꯤ꯫ ꯖꯨꯕꯤꯟ ꯒꯔꯒ ꯁꯤꯈꯤꯕꯒꯤ ꯀꯦꯁꯀꯤ ꯋꯥꯌꯦꯜ ꯊꯤꯖꯤꯟꯅꯕꯒꯤꯗꯃꯛ ꯐꯥꯁ ꯇ꯭ꯔꯦꯛ ꯀꯣꯔꯠ ꯑꯃꯅ ꯂꯤꯡꯅꯕ ꯒꯨꯋꯥꯍꯥꯇꯤ ꯍꯥꯏ ꯀꯣꯔꯠꯇ ꯍꯥꯏꯖꯅꯕ ꯑꯁꯥꯝ ꯒꯚꯔꯟꯃꯦꯟꯠꯀꯤ ꯋꯥꯔꯦꯞꯄꯨ ꯁꯩꯁꯛꯄ ꯑꯁꯤꯒꯤ ꯂꯣꯏꯅꯕꯤꯅ ꯇꯔꯥꯝꯅ ꯑꯣꯛꯈ꯭ꯔꯦ꯫ ꯀꯦꯁ ꯑꯁꯤꯒꯤ ꯋꯥꯌꯦꯜ ꯆꯠꯊꯅꯕꯒꯤꯗꯃꯛ ꯐꯥꯁ ꯇ꯭ꯔꯦꯛ ꯅꯠꯇ꯭ꯔꯒ ꯇꯣꯉꯥꯟꯕ ꯀꯣꯔꯠ ꯑꯃ ꯂꯤꯡꯕꯤꯅꯕ ꯒꯨꯋꯥꯍꯥꯇꯤ ꯍꯥꯏ ꯀꯣꯔꯠꯀꯤ ꯆꯤꯐ ꯖꯁꯇꯤꯁꯀ ꯍꯥꯏꯖꯅꯕ ꯄ꯭ꯔꯣꯄꯣꯖꯦꯜ ꯑꯃ ꯁ꯭ꯇꯦꯠ ꯀꯦꯕꯤꯅꯦꯠꯅ ꯑꯌꯥꯕ ꯄꯤꯈ꯭ꯔꯦ ꯍꯥꯏꯅ ꯉꯔꯥꯡ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅ ꯐꯣꯡꯗꯣꯛꯈꯤꯕꯅꯤ꯫ ꯀꯦꯕꯤꯅꯦꯠꯀꯤ ꯋꯥꯔꯦꯞ ꯑꯁꯤꯕꯨ ꯇꯔꯥꯝꯅ ꯑꯣꯛꯂꯗꯨꯅ ꯖꯨꯕꯤꯟꯒꯤ ꯂꯣꯏꯅꯕꯤ ꯒꯔꯤꯃꯥ ꯁꯩꯀꯤꯌꯥ ꯒꯔꯒꯅ ꯄꯥꯎꯃꯤꯁꯤꯡꯗ ꯍꯥꯏꯈꯤ, ꯃꯍꯥꯛꯀꯤ ꯏꯃꯨꯡ, ꯃꯍꯥꯛꯀꯤ ꯃꯄꯨꯔꯣꯏꯕꯒꯤ ꯐꯦꯟꯁꯤꯡ ꯑꯃꯁꯨꯡ ꯃꯍꯥꯛꯄꯨ ꯅꯨꯡꯁꯤꯕꯤꯕ ꯈꯨꯗꯤꯡꯃꯛꯅ ꯃꯤꯁꯤ ꯑꯁꯤꯒꯤ ꯗꯥꯏꯇ ꯑꯣꯏꯔꯤꯕ ꯈꯨꯗꯤꯡꯃꯛ ꯈ꯭ꯋꯥꯏꯗꯒꯤ ꯀꯟꯕ ꯆꯩꯔꯥꯛ ꯄꯤꯕ ꯄꯥꯝꯃꯤ꯫ ꯀꯦꯁ ꯑꯁꯤꯒꯤ ꯑꯦꯀ꯭ꯌꯨꯁ ꯑꯃꯠꯇ ꯕꯦꯜ ꯄꯤꯕ ꯃꯈꯣꯏꯅ ꯄꯥꯝꯗꯦ꯫ ꯖꯨꯕꯤꯟꯕꯨ ꯅꯨꯡꯁꯤꯕꯤꯕ ꯀꯅꯥꯒꯨꯝꯕ ꯑꯃꯠꯇꯅꯁꯨ ꯃꯁꯤ ꯄꯥꯝꯂꯣꯏ ꯍꯥꯏꯕ ꯋꯥꯐꯝ ꯃꯍꯥꯛꯅ ꯐꯣꯡꯗꯣꯛꯈꯤ꯫ ꯃꯃꯥꯡꯗ ꯀꯦꯁ ꯑꯁꯤꯒꯤ ꯄ꯭ꯔꯣꯒ꯭ꯔꯦꯁ ꯇꯞꯄꯒꯤ ꯃꯇꯥꯡꯗ ꯒꯔꯤꯃꯥ ꯑꯃꯁꯨꯡ ꯁ꯭ꯄꯦꯁꯤꯑꯦꯜ ꯄꯕ꯭ꯂꯤꯛ ꯄ꯭ꯔꯣꯁꯤꯀ꯭ꯌꯨꯇꯔ ꯖꯤꯌꯥꯎꯜ ꯀꯃꯔꯅ ꯄꯦꯟꯗꯕ ꯐꯣꯡꯗꯣꯛꯄꯒ ꯂꯣꯏꯅꯅ ꯐꯥꯁ ꯇ꯭ꯔꯦꯛ ꯀꯣꯔꯠ ꯑꯃ ꯂꯤꯡꯕꯤꯅꯕ ꯒꯚꯔꯟꯃꯦꯟꯠꯅ ꯑꯄꯤꯜ ꯇꯧꯈꯤꯕꯅꯤ꯫ ꯄꯟꯕ ꯌꯥꯕꯗꯤ, ꯁꯛꯅꯥꯏꯔꯕ ꯁꯩꯁꯛꯄ ꯑꯃꯁꯨꯡ ꯀꯝꯄꯣꯖꯔ ꯖꯨꯕꯤꯟ ꯒꯔꯒ ꯃꯃꯥꯡ ꯆꯍꯤꯒꯤ ꯁꯦꯞꯇꯦꯝꯕꯔ 19ꯗ ꯁꯤꯡꯒꯥꯄꯨꯔꯗ ꯆꯤꯡꯅꯅꯤꯡꯉꯥꯏ ꯑꯣꯏꯕ ꯃꯑꯣꯡꯗ ꯁꯃꯨꯗ꯭ꯔꯗ ꯏꯔꯥꯛꯅꯗꯨꯅ ꯁꯤꯈꯤꯕꯅꯤ꯫ ꯃꯍꯥꯛ ꯁ꯭ꯌꯥꯝꯀꯥꯅꯨ ꯃꯍꯟꯇ ꯑꯃꯁꯨꯡ ꯃꯍꯥꯛꯀꯤ ꯀꯝꯄꯦꯅꯤꯅ ꯁꯤꯟꯕ ꯅꯣꯔꯊ ꯏꯁ꯭ꯠ ꯏꯟꯗꯤꯌꯥ ꯐꯦꯁꯇꯤꯚꯦꯜꯒꯤ ꯃꯔꯤꯁꯨꯕ ꯑꯦꯗꯤꯁꯟꯗ ꯁꯔꯨꯛ ꯌꯥꯅꯕꯒꯤꯗꯃꯛ ꯈꯥ ꯅꯣꯡꯄꯣꯛ ꯊꯪꯕ ꯑꯦꯁꯤꯌꯥꯒꯤ ꯂꯩꯕꯥꯛ ꯑꯁꯤꯗ ꯆꯠꯈꯤꯕꯅꯤ꯫ ꯃꯇꯨꯡꯗ ꯁ꯭ꯇꯦꯠꯁꯤꯒꯤ ꯇꯣꯉꯥꯟ ꯇꯣꯉꯥꯟꯕ ꯃꯐꯝꯁꯤꯡꯗ FIR 60 ꯍꯦꯟꯅ ꯊꯥꯒꯠꯂꯛꯈꯤꯕꯒꯤ ꯃꯇꯨꯡ ꯃꯍꯥꯛ ꯁꯤꯈꯤꯕ ꯑꯁꯤꯒꯤ ꯃꯇꯥꯡꯗ ꯊꯤꯒꯠꯅꯕꯒꯤꯗꯃꯛ ꯑꯁꯥꯝ ꯒꯚꯔꯟꯃꯦꯟꯠꯅ ꯀ꯭ꯔꯤꯃꯤꯅꯦꯜ ꯏꯟꯚꯦꯁꯇꯤꯒꯦꯁꯟ ꯗꯤꯄꯥꯔꯠꯃꯦꯟꯠ, CIBꯒꯤ Special Director General of Police ꯃꯨꯅꯥ ꯄ꯭ꯔꯁꯥꯗ ꯒꯨꯞꯇꯥꯅ ꯂꯨꯆꯤꯡꯕ SIT ꯑꯃ ꯁꯦꯝꯈꯤꯕꯅꯤ꯫ SITꯅ ꯊꯤꯒꯠꯄꯒꯤ ꯊꯕꯛ ꯆꯠꯊꯔꯕ ꯃꯇꯨꯡ ꯃꯃꯥꯡ ꯆꯍꯤꯒꯤ ꯗꯤꯁꯦꯝꯕꯔ 12ꯗ ꯑꯦꯀ꯭ꯌꯨꯁ ꯇꯔꯦꯠꯀꯤ ꯃꯊꯛꯇ ꯆꯥꯔꯖ ꯁꯤꯠ ꯊꯥꯡꯒꯠꯈ꯭ꯔꯕꯅꯤ꯫ ꯀꯦꯁ ꯑꯁꯤꯒꯤ ꯑꯦꯀ꯭ꯌꯨꯁꯁꯤꯡ ꯑꯗꯨꯗꯤ ꯅꯣꯔꯊ ꯏꯁ꯭ꯠ ꯏꯟꯗꯤꯌꯥ ꯐꯦꯁꯇꯤꯚꯦꯜ, NEIIFꯀꯤ ꯆꯤꯐ ꯑꯣꯔꯒꯅꯥꯏꯖꯔ ꯁ꯭ꯌꯥꯝꯀꯥꯅꯨ ꯃꯍꯟꯇ, ꯖꯨꯕꯤꯟꯒꯤ ꯃꯦꯅꯦꯖꯔ ꯁꯤꯗꯥꯔꯊ ꯁꯔꯃ, ꯃꯍꯥꯛꯀꯤ ꯃꯆꯤꯟ ꯃꯅꯥꯎ ꯊꯣꯛꯄ ꯄꯨꯂꯤꯁ ꯑꯣꯐꯤꯁꯔ ꯁꯟꯗꯤꯄꯟ ꯒꯔꯒ, ꯃꯍꯥꯛꯀꯤ ꯄꯔꯁꯣꯅꯦꯜ ꯁꯦꯀ꯭ꯌꯨꯔꯤꯇꯤ ꯑꯣꯐꯤꯁꯔ ꯑꯅꯤ ꯅꯟꯗꯦꯁꯣꯔ ꯕꯣꯔꯣ ꯑꯃꯁꯨꯡ ꯄꯔꯦꯁ ꯕꯩꯁ꯭ꯌꯥ ꯑꯃꯗꯤ ꯖꯨꯕꯤꯟ ꯕꯦꯅꯨꯒꯤ ꯃꯦꯝꯕꯔ ꯁꯦꯈꯔ ꯖ꯭ꯌꯣꯇꯤ ꯒꯣꯁ꯭ꯋꯥꯃꯤ ꯑꯃꯁꯨꯡ ꯑꯃꯤꯠꯄ꯭ꯔꯚ ꯃꯍꯟꯇꯅꯤ꯫ ꯀꯦꯁ ꯑꯁꯤꯒ ꯃꯔꯤ ꯂꯩꯅꯅ ꯁ꯭ꯌꯥꯝꯀꯥꯅꯨ ꯃꯍꯟꯇ ꯃꯃꯥꯡ ꯆꯍꯤꯒꯤ ꯁꯦꯞꯇꯦꯝꯕꯔ 30ꯗ ꯁꯤꯡꯒꯥꯄꯨꯔꯗꯒꯤ ꯗꯦꯜꯂꯤ ꯏꯟꯇꯔꯅꯦꯁꯅꯦꯜ ꯑꯦꯌꯔꯄꯣꯔꯠꯇ ꯊꯨꯡꯂꯕꯒ ꯐꯥꯈꯤꯕꯅꯤ ꯑꯃꯁꯨꯡ ꯁꯔꯃꯅ ꯅꯨꯃꯤꯠ ꯑꯗꯨꯃꯛꯇꯗ ꯗꯦꯜꯂꯤ ꯍꯔꯤꯌꯥꯅꯥ ꯕꯣꯔꯗꯔꯗ ꯂꯩꯕ ꯃꯐꯝ ꯑꯃꯗꯒꯤ ꯐꯥꯈꯤꯕꯅꯤ꯫ ꯃꯇꯨꯡꯗ ꯁꯦꯈꯔꯖꯣꯇꯤ ꯒꯣꯁ꯭ꯋꯥꯃꯤ ꯑꯃꯁꯨꯡ ꯑꯃꯤꯠꯄ꯭ꯔꯚ ꯃꯍꯟꯇꯅ ꯑꯣꯛꯇꯣꯕꯔ 2ꯗ ꯐꯥꯕꯒ ꯂꯣꯏꯅꯅ ꯁꯟꯗꯤꯄꯟ ꯒꯔꯒꯅ ꯑꯣꯛꯇꯣꯕꯔ 9ꯗ ꯑꯃꯗꯤ ꯅꯟꯗꯦꯁ꯭ꯋꯔ ꯕꯣꯔꯥ ꯑꯃꯁꯨꯡ ꯄꯔꯦꯁ ꯕꯩꯁ꯭ꯌ ꯑꯣꯛꯇꯣꯕꯔ 11ꯗ ꯐꯥꯈꯤ꯫ ꯂꯣꯛꯇ ꯇꯥꯁꯤꯟꯕꯗ ꯑꯍꯨꯝ ꯁꯤꯔꯦ, ꯃꯉꯥ ꯁꯣꯛꯂꯦ꯫ ꯎꯠꯇꯔꯈꯟꯗꯒꯤ ꯑꯜꯃꯣꯔꯥ ꯗꯤꯁꯇ꯭ꯔꯤꯛꯇ ꯀꯥꯔ ꯑꯃ ꯑꯔꯨꯕ ꯂꯣꯛ ꯑꯃꯗ ꯇꯥꯁꯤꯟꯕꯗꯒꯤ ꯃꯤꯑꯣꯏ ꯑꯍꯨꯝ ꯁꯤꯈꯤꯕꯒ ꯂꯣꯏꯅꯅ ꯑꯇꯣꯞꯄ ꯃꯉꯥꯅ ꯁꯣꯛꯂꯦ ꯍꯥꯏꯅ ꯄꯨꯂꯤꯁꯅ ꯉꯁꯤ ꯐꯣꯡꯗꯣꯛꯈ꯭ꯔꯦ꯫ ꯄꯨꯂꯤꯁ ꯑꯣꯐꯤꯁꯤꯌꯦꯜ ꯑꯃꯅ ꯐꯣꯡꯗꯣꯛꯄ ꯃꯇꯨꯡ ꯏꯟꯅ, ꯊꯧꯗꯣꯛ ꯑꯗꯨ ꯉꯔꯥꯡ ꯅꯨꯃꯤꯗꯥꯡꯋꯥꯏꯔꯝ ꯑꯜꯃꯣꯔꯥ ꯇꯈꯨꯂꯥ ꯃꯣꯇꯣꯔ ꯔꯣꯗꯇ ꯂꯩꯕ ꯕꯧꯁꯥꯂꯤ ꯃꯅꯥꯛꯇ ꯊꯣꯛꯈꯤꯕꯅꯤ꯫ ꯃꯍꯥꯛꯅ ꯍꯥꯏꯈꯤ, ꯀꯥꯔ ꯑꯗꯨ ꯑꯔꯨꯕ ꯂꯣꯛ ꯑꯃꯗ ꯇꯥꯁꯤꯟꯕꯗꯨꯗ ꯃꯤꯑꯣꯏ ꯑꯍꯨꯝ ꯈꯨꯗꯛꯇ ꯁꯤꯕꯒ ꯂꯣꯏꯅꯅ ꯑꯇꯣꯞꯄ ꯃꯉꯥꯅ ꯁꯣꯛꯈꯤ꯫ ꯂꯩꯈꯤꯗ꯭ꯔꯕꯁꯤꯡ ꯑꯗꯨꯒꯤ ꯃꯅꯨꯡꯗ ꯅꯨꯄꯤ ꯑꯃ ꯑꯃꯁꯨꯡ ꯄꯤꯛꯂꯤꯕ ꯑꯉꯥꯡ ꯑꯃ ꯌꯥꯎꯔꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯑꯁꯣꯛꯄꯁꯤꯡꯗꯨ ꯍꯣꯁꯄꯤꯇꯥꯜ ꯑꯃꯗ ꯄꯨꯈꯠꯈ꯭ꯔꯦ꯫ ꯑꯣꯐꯤꯁꯤꯌꯦꯜꯗꯨꯅ ꯍꯥꯏꯈꯤ, ꯊꯧꯗꯣꯛ ꯑꯗꯨꯒꯤ ꯄꯥꯎ ꯐꯪꯕꯒ ꯈꯨꯗꯛꯇ ꯄꯨꯂꯤꯁ ꯑꯃꯁꯨꯡ ꯁ꯭ꯇꯦꯠ ꯗꯤꯖꯥꯁꯇꯔ ꯔꯦꯁꯄꯣꯟꯁ ꯐꯣꯔꯁꯀꯤ ꯄꯔꯁꯣꯅꯦꯜꯁꯤꯡ ꯊꯧꯗꯣꯛ ꯊꯣꯛꯐꯝꯗꯨꯗ ꯆꯪꯁꯤꯟꯕꯒ ꯂꯣꯏꯅꯅ ꯃꯤ ꯀꯟꯕꯒꯤ ꯊꯕꯛ ꯆꯠꯊꯈꯤ꯫ ꯃꯤꯁꯤ ꯃꯤꯅꯥ ꯅꯪꯂꯤꯕ ꯃꯤꯑꯣꯏ ꯄꯨꯝꯅꯃꯛ ꯑꯜꯃꯣꯔꯥ ꯗꯤꯁꯇ꯭ꯔꯤꯛꯀꯤ ꯇꯥꯀꯨꯂꯥ ꯑꯦꯔꯤꯌꯥꯗꯒꯤꯅꯤ ꯍꯥꯏꯅꯁꯨ ꯃꯍꯥꯛꯅ ꯐꯣꯡꯗꯣꯛꯂꯤ꯫